गुड मॉर्निंग अहनबमक्तदा अꯩगी चैनल जेंबीरीबा इचेनाव खुदिंगमक्पु तरामना ओक्चरी मैम ngасꯤꯗꯤ ꯑꯩ इलिसासे ꯑꯗꯨꯝ ꯊꯣꯡꯖꯔꯛꯀꯦ ꯑꯩꯒꯤ ꯈꯨꯊꯣꯡꯗ ꯃꯌꯥꯝ ꯌꯦꯡꯃꯤꯟꯅꯁꯤ इलिसाꯒ ꯄꯥꯟꯒ ꯃꯌꯥꯝ ꯑꯩ इलिसा ꯊꯣꯡꯕꯒꯤ ꯁꯦꯝ ꯁꯥꯕ ꯂꯣꯏꯖꯔꯦ ꯁꯦ इलिसाꯗ ꯂꯩꯔꯦ ꯑꯁꯤ ꯑꯩ ꯂꯣꯏꯅꯅ ꯎꯁꯣꯏꯁꯤꯃ ꯀꯪꯁꯨ ꯇꯧꯖꯔꯛꯀꯦ ꯄꯥꯟꯁꯤꯒ ꯂꯩꯔꯦ ꯅꯥꯀꯨꯞꯄꯤꯁꯦ ꯂꯩꯔꯦ ꯇꯦꯖꯄꯇꯥ ꯑꯋꯥ ꯐꯗꯤꯒꯣꯝ ꯌꯥꯎꯗ꯭ꯔꯕꯅꯤꯅ ꯑꯋꯥ ꯐꯗꯤꯒꯣꯝ ꯑꯣꯏꯅ ꯍꯣꯠꯅꯔꯒꯦ ꯃꯌꯥꯝ ꯉꯁꯤ ꯌꯦꯡꯃꯤꯟꯅꯁꯤ ꯑꯗꯨꯗꯤ ꯉꯥꯁꯦ ꯃꯆꯨ ꯊꯥꯛꯆꯤꯜꯂꯒꯦ ꯊꯨꯝꯁꯨ ꯈꯔ ꯊꯥꯛꯆꯤꯜꯂꯒꯦ ꯊꯨꯝꯁꯦ ꯇꯣꯠꯂꯒꯦ ꯉꯥꯡꯁꯦ ꯁꯥꯔꯦ ꯑꯗꯨꯅ ꯑꯩ ꯉꯥꯁꯦ ꯎꯁꯣꯏꯁꯦ ꯀꯥꯝꯊꯣꯛꯑꯒꯦ ꯑꯩ ꯍꯧꯖꯤꯛ ꯉꯥꯁꯦ ꯇꯥꯎꯕ ꯂꯣꯏꯔꯦ ꯃꯌꯥꯝ ꯑꯩꯁꯦ ꯍꯧꯖꯤꯛ ꯑꯃꯨꯛ ꯉꯥ ꯇꯥꯎꯈꯤꯕꯩꯁꯦ ꯑꯁꯤꯒ ꯑꯩ ꯀꯩꯅꯣ ꯅꯥꯀꯨꯞꯄꯤ ꯍꯥꯞꯄꯒꯦ ꯃꯄꯥꯟꯗꯩ ꯍꯥꯞꯄꯦ ꯊꯥꯎ ꯌꯥꯝ ꯆꯣꯡꯊꯣꯛꯄꯅ ꯍꯧꯖꯤꯛ ꯇꯦꯖꯄꯇꯥꯁꯦ ꯍꯥꯞꯆꯤꯜꯂꯒꯦ ꯑꯗꯒꯤ ꯄꯥꯔꯠ ꯍꯥꯞꯆꯤꯜꯂꯒꯅ ꯉꯧꯔꯒꯦ ꯊꯥꯎꯁꯦ ꯌꯥꯝꯃꯟꯈ꯭ꯔꯦ ꯑꯩꯅ ꯈꯔ ꯀꯣꯠꯊꯣꯛꯄꯅꯤ ꯏꯂꯤꯁꯥꯒꯤ ꯊꯥꯎꯁꯦ ꯌꯥꯝꯅ ꯊꯣꯛꯏ ꯉꯥ ꯇꯥꯎꯕꯗꯁꯨ ꯃꯁꯥꯒꯤ ꯊꯥꯎ ꯌꯥꯝ ꯊꯣꯛꯄꯅꯤꯅ ꯊꯥꯎꯁꯦ ꯌꯥꯝꯃꯦ ꯑꯩꯅꯗꯤ ꯈꯔ ꯀꯣꯠꯊꯣꯛꯅ ꯊꯝꯃꯦ ꯑꯗꯣ ꯉꯁꯥꯏꯒꯤ ꯑꯩꯅ ꯉꯥꯒꯤ ꯃꯀꯣꯛꯀꯤ ꯀꯩꯅꯣꯁꯦ ꯑꯁꯤꯁꯦ ꯍꯥꯏꯐꯦꯠ ꯉꯧꯊꯣꯛꯅ ꯊꯝꯃꯕꯅꯤ ꯉꯁꯤꯒ ꯀꯣꯟꯅꯅ ꯑꯩꯅ ꯄꯥꯟꯁꯦ ꯉꯧꯔꯒꯦ पानी हाकलगे अमुक मचू का थूंगे थचनजरगे मोरक से मोरक असूबनी थूम जीरा से हापचलगे जीरा से दिबास जारमद्रे अतोप दिबादी हापे खाइरगे कलहनगे मौरगे मखुम खुमजलगे थमजगे उsoyसिसु कामथोए सिटी 3-4 इंजांग से सौरे मखुम हांगदोगे से थादरगे हरीबो खरा लई मचा अगर कत्थलगा फुदोपने सिसे थाचले अवा फदिगोम से खरा चाचलगे होरेन थांगदरमदाइदा अमुक खरा चाचलगे अदुगा मखुम से खुमजनजरगे हक सवनखिगे मयाम yang से सौरे फजना जीरा खरा थागे अदुगा अवा फदिगोम से खितंग चाचलगे मैं फदिगोमदी लैहौद्रे ngасꯤꯗꯤ अवा फदिगोम ओइना सुम थागे फदिगोम ओरदी अमुक हेन हावगदमी मैम जीरा से खरा चाचलगे
ꯐꯗꯤꯒꯣꯝ ꯈꯔ ꯂꯧꯍꯧꯔꯤꯁꯦ ꯁꯤ ꯍꯥꯞꯆꯤꯜꯂꯒꯦ ꯑꯗꯨꯒ ꯊꯥꯡꯗꯕ ꯌꯥꯔꯅꯤꯅ ꯃꯍꯤꯁꯤꯁꯨ ꯌꯥꯝ ꯅꯪꯁꯤꯟꯈ꯭ꯔꯗꯤ ꯑꯃꯨꯛ ꯀꯣꯟꯅꯔꯣꯏ ꯌꯥꯔꯦ ꯑꯗꯨꯗꯤ ꯃꯌꯥꯝ ꯃꯩ ꯃꯨꯠꯊꯠꯂꯒꯦ ꯉꯁꯤꯒꯤꯗꯤ ꯌꯦꯟꯁꯥ ꯊꯣꯡꯕꯁꯦ ꯁ꯭ꯋꯥꯏꯁꯤꯗ ꯂꯣꯏꯁꯤꯜꯂꯒꯦ ꯃꯌꯥꯝ ꯑꯗꯣ ꯎꯁꯣꯏ ꯀꯥꯡꯁꯨꯁꯦ ꯍꯥꯎꯅꯕꯒꯤ ꯑꯃꯨꯛ ꯑꯩꯅ ꯍꯋꯥꯏ ꯃꯪꯒꯜꯁꯦ ꯑꯃꯨꯛꯀ ꯀꯥꯝꯊꯣꯛꯑꯦꯀꯣ ꯑꯗꯨꯒ ꯀꯨꯀꯔꯗ ꯑꯁꯤ ꯑꯃꯨꯛ ꯀꯪꯅ ꯑꯃꯨꯛ ꯉꯧꯖꯔꯒꯦ ꯍꯥꯏꯗꯤ ꯀꯪꯅ ꯉꯧꯔꯒꯗꯤ ꯐ꯭ꯔꯥ ꯐ꯭ꯔꯥ ꯂꯥꯎꯏꯗꯅ ꯆꯣꯠꯇꯦꯗꯅ ꯎꯁꯣꯏ ꯀꯥꯡꯁꯨꯗꯣ ꯑꯗꯨꯒꯤ ꯑꯃꯨꯛ ꯀꯪꯅ ꯑꯃꯨꯛ ꯃꯪꯒꯜꯁꯦ ꯉꯧꯖꯔꯦ ꯀꯪꯍꯟꯖꯔꯒꯦ ꯃꯍꯤꯁꯦ ꯎꯁꯣꯏꯁꯦ ꯑꯩ ꯀꯪꯅ ꯁꯨꯝꯗꯣꯛꯆꯔꯦ ꯃꯍꯤ ꯂꯧꯊꯣꯛꯑꯦ ꯃꯣꯔꯣꯛꯁꯦ ꯅꯩꯔꯒꯦ ꯑꯗꯨꯗꯤ ꯉꯥꯔꯤ ꯃꯣꯔꯣꯛꯁꯦ ꯐꯖꯅ ꯉꯧꯕꯁꯦ ꯍꯋꯥꯏꯁꯤꯁꯨ ꯁꯨꯃꯥꯏꯅ ꯍꯥꯞꯆꯤꯜꯂꯒꯦ ꯈꯥꯏꯔꯒ ꯁꯨꯃꯥꯏꯅ ꯐꯨꯠꯂꯤ ꯄꯣꯞꯂꯤ ꯁꯤ ꯄꯨꯟꯅ ꯉꯥꯔꯤ ꯃꯣꯔꯣꯛ ꯊꯨꯝꯁꯦ ꯐꯖꯅ ꯇꯣꯠꯂꯒꯦ ꯃꯌꯥꯝ ꯈꯨꯠ ꯁꯥ ꯁꯦꯡꯅ ꯍꯥꯝꯗꯣꯛꯆꯔꯕꯅꯤ ꯃꯌꯥꯝ ꯑꯗꯨꯒ ꯈꯨꯠꯅ ꯍꯦꯛꯇ ꯇꯣꯠꯂꯦ ꯃꯌꯥꯝ ꯑꯗꯩ ꯑꯩꯈꯣꯏꯗꯤ ꯆꯥꯛ ꯏꯁꯤꯡꯗ ꯁꯨꯝ ꯊꯣꯡꯉ ꯂꯩꯔꯕꯅꯤ ꯈꯨꯠꯁꯦ ꯍꯥꯝꯅꯇ ꯂꯩꯔꯦ ꯃꯆꯨꯁꯨ ꯐꯖꯔꯦ ꯏꯔꯣꯟꯕꯁꯦ ꯍꯥꯎꯔꯅꯤ ꯃꯌꯥꯝ ꯑꯗꯣ ꯆꯥꯗꯤ ꯆꯥꯗ꯭ꯔꯤꯀꯣ ꯍꯥꯎꯅꯤ ꯍꯥꯎꯔꯦ ꯑꯗꯨ ꯃꯌꯥꯝ ꯀꯣꯃꯦꯟꯗ ꯍꯥꯏꯕꯤꯔꯝꯃꯨ ꯍꯣꯏ ꯐ꯭ꯔꯥ ꯐ꯭ꯔꯥ ꯂꯥꯎꯕꯁꯦ ꯍꯥꯎꯕꯅꯤ ꯎꯁꯣꯏ ꯏꯔꯣꯟꯕꯗꯤ ꯑꯗꯨꯒ ꯃꯔꯣꯏ ꯑꯃꯨꯛ ꯆꯥꯏꯔꯛꯑꯒꯦ ꯃꯊꯛꯇ ꯑꯩ ꯀꯣꯟ ꯑꯃꯗ ꯊꯥꯡꯗꯣꯛꯆꯔꯒꯦ ꯍꯩꯔꯛꯑꯒꯦ ꯑꯗꯨꯒ ꯍꯥꯞꯄꯒꯦ ꯑꯗꯨꯒ ꯃꯔꯣꯏꯗꯣ ꯃꯊꯛꯁꯤꯗ ꯍꯥꯞꯄꯒꯦ ꯈꯔ ꯆꯥꯏꯔꯦ ꯑꯗꯨꯒ ꯃꯌꯥꯡꯕ ꯃꯇꯣꯟ ꯇꯣꯅꯤꯡꯈꯣꯛꯁꯦ ꯃꯅꯥ ꯑꯣꯏꯅ ꯂꯩꯔꯦ ꯃꯌꯥꯝ ꯑꯩꯅ ꯀꯩꯅꯣ ꯇꯧꯗ꯭ꯔꯦ ꯁꯣꯏꯗ꯭ꯔꯦ ꯁꯤ ꯍꯥꯞꯄꯒꯦ ꯁꯥꯕꯅꯤꯅ ꯑꯩꯅ ꯐꯦꯟꯁꯨ ꯀꯟꯅ ꯊꯥꯖꯤꯜꯂꯤ ꯃꯌꯥꯝ ꯑꯗꯨꯅ ꯃꯔꯣꯏꯒꯁꯦ ꯄꯥꯏꯊꯣꯛꯑꯦ ꯑꯁꯤꯅꯤ ꯉꯁꯤꯒꯤ ꯎꯁꯣꯏ ꯀꯥꯡꯁꯨ ꯑꯗꯣ ꯃꯌꯥꯝ ꯉꯁꯤ ꯑꯩꯒꯤ ꯏꯂꯤꯁꯥ ꯊꯣꯡꯕꯁꯤꯒ ꯂꯩꯔꯦ ꯑꯗꯨꯒ ꯎꯁꯣꯏ ꯀꯥꯡꯁꯨꯅ ꯁꯤꯒ ꯂꯩꯔꯦ ꯑꯗꯣ ꯃꯌꯥꯝ ꯑꯩ ꯉꯁꯤ ꯚꯤꯗꯤꯑꯣꯁꯦ ꯃꯇꯥꯡ ꯑꯁꯤꯗ ꯂꯣꯏꯁꯤꯟꯖꯔꯒꯦ ꯃꯌꯥꯝ ꯄꯨꯝꯅꯃꯛ ꯑꯩꯒꯤ ꯚꯤꯗꯤꯑꯣ ꯑꯁꯤꯕꯨ ꯑꯅꯧꯕ ꯌꯦꯡꯕꯤꯕ ꯏꯆꯤꯜ ꯏꯅꯥꯎꯁꯤꯡꯁꯨ ꯂꯥꯏꯛ ꯁꯤꯌꯥꯔ ꯁꯕꯁꯀ꯭ꯔꯥꯏꯕ ꯑꯃꯃꯝ ꯇꯧꯕꯤꯔꯝꯃꯨ ꯊꯦꯡꯛ ꯌꯨ ꯉꯁꯤꯒꯤ ꯑꯣꯏꯅꯗꯤ ꯕꯥꯏ ꯕꯥꯏ ꯃꯊꯪꯒꯤ ꯚꯤꯗꯤꯑꯣꯗ ꯑꯃꯨꯛ ꯎꯅꯔꯁꯤ ꯏꯆꯤꯜ ꯏꯅꯥꯎꯁꯤꯡ